ꯍꯥꯡꯉꯣ꯫ ꯑꯗꯨꯅ ꯐꯩ꯫ ꯃꯌꯥꯝꯁꯦ ꯑꯁꯤꯒ ꯆꯤꯅꯤꯁꯦ ꯆꯥꯏꯁꯟꯗꯣꯏꯅꯦꯕ꯫ Nita Production. Good evening, everyone. ꯃꯌꯥꯝ, ꯍꯧꯖꯤꯛꯁꯦ ꯄꯨꯡ 5:30 ꯇꯥꯔꯦꯕ꯫ ꯑꯗꯣ ꯃꯣꯏ ꯃꯄꯥꯅ ꯖꯥꯔꯤꯕꯣꯟꯗꯒꯤ ꯑꯩꯅ ꯑꯩꯈꯣꯏꯒꯤ ꯖꯦꯅꯝ ꯆꯥꯔꯥ ꯈꯔ ꯄꯨꯔꯛꯑꯣꯅ ꯍꯥꯏꯈꯤꯕꯀꯣ꯫ ꯖꯦꯅꯝ, ꯑꯗꯨꯗꯒꯤ ꯇꯣꯅꯤꯡꯈꯣꯛ, ꯑꯗꯩꯗꯤ ꯃꯌꯥꯡꯕ, ꯀꯩꯀꯩ ꯃꯅꯥ ꯃꯁꯤꯡ ꯈꯔ ꯄꯨꯔꯛꯑꯣ ꯍꯥꯏꯈꯤꯕ ꯑꯃ ꯄꯨ ꯂꯥꯛꯏꯕꯀꯣ꯫ ꯑꯗꯣ ꯑꯩ ꯍꯧꯖꯤꯛ ꯊꯥꯒꯦ ꯇꯧꯔꯤ꯫ ꯑꯗꯣ ꯉꯔꯥꯡꯗꯤ ꯂꯩꯕꯥꯛꯀ ꯂꯣꯏꯅ ꯍꯥꯞꯅ ꯑꯣꯏꯔꯝꯃꯦ ꯍꯥꯏꯕꯅꯦ꯫ ꯑꯗꯣ ꯍꯧꯖꯤꯛ ꯊꯥꯒꯦ ꯇꯧꯔꯤ꯫ ꯑꯩꯈꯣꯏꯒꯤ ꯗꯤꯟꯁꯦ ꯈꯤꯇꯪ ꯏꯪꯊ, ꯅꯨꯡꯁꯥꯁꯦ ꯈꯔ ꯅꯦꯝꯊꯔꯦ ꯍꯥꯏꯕꯅꯦ꯫ ꯑꯗꯣ ꯑꯩ ꯍꯧꯖꯤꯛ ꯊꯥꯖꯕꯒꯦ ꯍꯥꯏ ꯇꯧꯔꯤ꯫ ꯑꯗꯣ ꯃꯌꯥꯝ ꯌꯦꯡꯃꯤꯟꯅꯁꯦꯕꯀꯣ꯫ ꯉꯔꯥꯡ ꯅꯨꯡꯗꯥꯡꯅꯦ ꯁꯤ ꯂꯩꯕꯥꯛꯁꯦ ꯍꯥꯞꯆꯤꯟ ꯊꯝꯃꯕꯅꯦꯕꯀꯣ꯫ ꯑꯩ ꯍꯧꯖꯤꯛ ꯁꯤꯒ ꯊꯥꯒꯦ꯫ ꯃꯌꯥꯝ, ꯑꯩ ꯍꯧꯖꯤꯛ ꯄꯣꯠ ꯊꯥꯕ ꯍꯧꯔꯒꯦ꯫ ꯑꯍꯥꯟꯕ ꯑꯩ ꯊꯥꯗꯣꯏꯁꯦ ꯖꯦꯅꯝ ꯍꯥꯟꯅ ꯊꯥꯒꯦꯕꯀꯣ꯫ ꯖꯦꯅꯝ ꯍꯥꯟꯅ ꯊꯥꯔꯒꯦ ꯍꯤꯡꯅꯕ꯫ ꯑꯗꯣ ꯃꯣꯏ ꯃꯄꯥꯅ ꯄꯨꯔꯛꯑ ꯃꯇꯨꯡꯗ ꯑꯩꯅ ꯊꯥꯒꯦ ꯊꯥꯒꯦ ꯍꯥꯏꯅ ꯑꯗꯨꯝ ꯇꯧꯔꯒꯅꯦ, ꯑꯗꯨꯝ ꯊꯥꯕ ꯉꯝꯗꯅ ꯑꯗꯨꯝ ꯂꯩꯕꯅꯦ꯫ ꯑꯗꯣ ꯃꯣꯛꯇ ꯏꯁꯤꯡ ꯇꯤꯡꯁꯤꯟꯅ ꯑꯗꯨꯝ ꯊꯝꯕ ꯄꯣꯠ ꯆꯩꯁꯤꯡꯁꯦ꯫ ꯑꯗꯨꯅ ꯑꯣꯈꯥꯛꯄꯨ ꯆꯥꯎꯈꯠꯂꯝꯃꯦꯕ꯫ ꯑꯗꯣ ꯑꯩ ꯍꯧꯖꯤꯛ ꯉꯁꯤꯗꯤ ꯊꯥꯖꯜꯂꯒꯦ, ꯊꯥꯖꯜꯂꯒ ꯀꯩꯅꯣ ꯇꯧꯔꯒꯦ꯫ ꯑꯗꯣ ꯍꯤꯡꯕꯨ ꯍꯤꯡꯈ꯭ꯔꯗꯤ ꯑꯇꯣꯞꯄꯗꯁꯨ ꯆꯥꯔꯥ ꯁꯟꯗꯣꯛꯄ ꯌꯥꯏꯗꯅ꯫ ꯑꯗꯨꯅ ꯑꯩꯅ ꯍꯥꯟꯅ ꯑꯗꯨꯝ ꯃꯐꯝ ꯑꯃꯗ ꯒꯤꯠ ꯒꯤꯠ ꯅꯝꯖꯜꯂꯕꯅꯦꯕ꯫ ꯑꯗꯣ ꯃꯊꯪ ꯑꯃꯨꯛ ꯀꯩꯀꯩ ꯊꯥꯕꯗꯣ ꯑꯗꯣ ꯌꯦꯡꯁꯤ ꯃꯌꯥꯝ꯫ ꯃꯌꯥꯝ, ꯃꯣꯏ ꯃꯄꯥꯅ ꯄꯨꯔꯛꯄ, ꯑꯩꯈꯣꯏ ꯖꯥꯔꯤꯕꯣꯟꯗꯒꯤ ꯄꯨꯔꯛꯄ ꯖꯦꯅꯝꯁꯦ ꯅꯨꯃꯤꯠ ꯍꯨꯝꯅꯤ ꯁꯨꯔꯦꯕ ꯑꯩꯅ ꯏꯁꯤꯡꯁꯦ ꯇꯤꯡꯉꯛꯏꯁꯦ꯫ ꯑꯣꯈꯥꯛ ꯁꯥꯡꯉ ꯂꯩꯔꯝꯃꯦ, ꯆꯥꯕꯕꯨ ꯌꯥꯔꯅꯤ꯫ ꯃꯌꯥꯝ, ꯑꯩꯅ ꯍꯧꯖꯤꯛ ꯊꯥꯒꯦ ꯇꯧꯔꯤꯁꯤꯅ ꯃꯌꯥꯡꯕ ꯆꯥꯔꯥꯅꯦꯕꯀꯣ꯫ ꯃꯌꯥꯡꯕ ꯆꯥꯔꯥꯁꯨ ꯄꯤꯔꯛꯏ ꯑꯅꯤꯈꯛ, ꯑꯗꯨꯗꯒꯤ ꯃꯥꯒꯤ ꯃꯔꯨꯁꯨ ꯄꯤꯔꯛꯑꯦꯕ꯫ ꯃꯔꯨꯗꯣ ꯑꯩ ꯊꯥꯗꯅ ꯆꯦꯞꯅ ꯌꯣꯝꯁꯤꯟꯅ ꯊꯝꯃꯦ ꯍꯥꯏꯕꯅꯦ꯫ ꯑꯗꯣ ꯃꯌꯥꯡꯕꯁꯦ ꯑꯗꯨꯝ ꯑꯍꯤꯡꯕ ꯁꯥꯅ ꯊꯥꯈꯤꯒꯦ, ꯃꯥ ꯄꯠꯇꯤ ꯄꯠꯊꯗ꯭ꯔꯤ ꯍꯥꯏꯕꯀꯣ꯫ ꯃꯌꯥꯝ, ꯑꯩ ꯍꯧꯖꯤꯛ ꯐꯛꯄꯥꯏ ꯊꯥꯅꯕ ꯍꯣꯠꯅꯒꯦ꯫ ꯃꯌꯥꯝ, ꯁꯤꯒꯤ ꯐꯛꯄꯥꯏꯁꯤꯕꯨ ꯍꯤꯡꯈꯤꯗꯣꯏꯕ ꯌꯦꯡꯉꯨꯁꯦ꯫ ꯄꯨꯡꯀꯪ ꯀꯪꯉꯦꯕ꯫ ꯑꯗꯣ ꯑꯃ ꯇꯧꯔꯒꯦ, ꯑꯩ ꯌꯨꯡꯁꯤꯟꯅ ꯑꯗꯨꯝ ꯊꯝꯃꯒꯦ꯫ ꯆꯣꯡꯈꯠꯂꯗꯤ ꯆꯣꯡꯈꯠꯂꯦꯗꯅꯀꯣ꯫ ꯌꯨꯡꯁꯤꯟꯅ ꯊꯝꯃꯒꯦ꯫ ꯈ꯭ꯋꯥꯏꯗꯒꯤ ꯄꯥꯝꯖꯕꯁꯤꯁꯨ ꯐꯛꯄꯥꯏꯁꯤ ꯑꯣꯏꯔꯦ꯫ ꯈꯦꯆ꯭ꯔꯤ ꯊꯣꯡꯉꯒ ꯐꯛꯄꯥꯏꯁꯦ ꯍꯥꯞꯇ꯭ꯔꯒꯗꯤꯀꯣ꯫ ꯑꯗꯨꯅ ꯑꯗꯨꯝ ꯌꯨꯡꯁꯤꯟꯒꯦꯕ꯫ ꯏꯁꯤꯡ ꯍꯩꯔ ꯍꯩꯔꯒ ꯆꯣꯡꯈꯠꯂꯛꯄ꯭ꯔꯥ ꯌꯦꯡꯒꯦꯕ꯫ ꯃꯌꯥꯝ, ꯍꯧꯖꯤꯛꯁꯦ ꯅꯨꯡꯁꯤꯠ ꯐꯖꯅ ꯁꯤꯠꯂꯦꯕꯀꯣ꯫ ꯅꯨꯡꯁꯤꯠꯁꯦ ꯐꯖꯅ ꯁꯤꯠꯂꯤ꯫ ꯑꯗꯣ ꯑꯗꯣ ꯀꯩꯅꯣ, ꯁꯟꯗꯥꯒꯤ ꯄꯨꯡ ꯀꯌꯥꯅꯣ ꯇꯥꯔꯦ ꯈꯪꯗꯦ, 6:30ꯒ ꯇꯥꯔꯝꯃꯗ꯭ꯔꯥ, 6ꯀ ꯇꯥꯔꯝꯃꯗ꯭ꯔꯥ ꯈꯪꯗꯦ, ꯃꯝꯗ꯭ꯔꯦ ꯍꯥꯏꯕꯁꯤꯒ꯫ ꯃꯌꯥꯝ, ꯑꯩꯅ ꯍꯧꯖꯤꯛ ꯊꯥꯈ꯭ꯔꯤꯁꯦ ꯖꯦꯅꯝ ꯊꯥꯕ ꯂꯣꯏꯈ꯭ꯔꯦꯀꯣ꯫ ꯑꯗꯨꯗꯒꯤ ꯀꯩꯅꯣ ꯊꯥꯏꯗꯣ, ꯖꯦꯅꯝꯒ ꯃꯌꯥꯡꯕꯒ, ꯑꯗꯨꯗꯒꯤ ꯑꯃꯅ ꯐꯛꯄꯥꯏꯒ꯫ ꯐꯛꯄꯥꯏꯗꯤ ꯍꯤꯡꯕ ꯌꯥꯏ, ꯍꯤꯡꯗꯕ ꯌꯥꯏꯑꯕꯀꯣ꯫ ꯑꯗ ꯍꯧꯖꯤꯛ ꯊꯥꯒꯦ ꯇꯧꯔꯤꯁꯤꯅ ꯑꯋꯥ ꯐꯗꯤꯒꯣꯝꯅꯦꯕꯀꯣ꯫ ꯑꯋꯥ ꯐꯗꯤꯒꯣꯝꯁꯦ ꯑꯩ ꯁꯤꯒ ꯎꯗꯦ ꯍꯥꯏꯕꯅꯦ, ꯑꯋꯥ ꯐꯗꯤꯒꯣꯝ ꯊꯣꯛꯄ꯫ ꯑꯗꯨꯅ ꯑꯋꯥ ꯐꯗꯤꯒꯣꯝꯁꯨ ꯄꯣꯔꯛꯑꯦ꯫ ꯑꯋꯥ ꯐꯗꯤꯒꯣꯝꯁꯦ ꯌꯨꯡꯁꯟꯒꯦꯕꯀꯣ꯫ ꯍꯤꯡꯉꯗꯤ ꯗꯁꯥ ꯍꯌꯦꯡ ꯎꯇꯤ ꯆꯥꯔꯁꯨ ꯈꯪꯗꯦ, ꯗꯁꯥ ꯑꯇꯣꯞꯄ ꯁꯥ, ꯌꯦꯟ ꯊꯣꯡꯕꯗ ꯊꯥꯛꯄ ꯈꯪꯗꯦ, ꯗꯁꯥꯗ ꯊꯥꯛꯄ ꯌꯥꯏꯅꯀꯣ꯫ ꯗꯁꯥ ꯑꯋꯥ ꯐꯗꯤꯒꯣꯝꯗꯤ ꯗꯁꯥꯗꯁꯨ ꯑꯩꯈꯣꯏ ꯍꯩꯅꯩꯗꯅ꯫ ꯑꯗꯨꯅ ꯑꯋꯥ ꯐꯗꯤꯒꯣꯝꯁꯤꯁꯨ ꯊꯥꯖꯕꯒꯦ꯫ ꯑꯗꯣ ꯁꯤꯒꯅ ꯇꯣꯅꯤꯡꯈꯣꯛꯅꯤ꯫ ꯁꯤꯅ ꯇꯣꯅꯤꯡꯈꯣꯛꯁꯤꯁꯨ ꯃꯔꯥꯁꯤꯡꯁꯦ ꯅꯝꯁꯤꯜꯂ ꯊꯝꯒꯦ ꯍꯥꯏꯕꯅꯦ꯫ ꯆꯣꯡꯈꯠꯂ ꯀꯥꯟꯗ ꯀꯣꯟꯅ ꯑꯗꯨꯝ ꯁꯟꯗꯣꯛꯀꯦ ꯍꯥꯏꯕ ꯑꯩ꯫ ꯃꯌꯥꯝ, ꯑꯩꯅ ꯄꯣꯠ ꯊꯥꯔꯤꯉꯩꯗ ꯃꯌꯥꯝ ꯋꯦꯗꯔꯁꯦ ꯌꯦꯡꯉꯨ꯫ ꯅꯣꯡꯗꯤ ꯆꯨꯗ꯭ꯔꯤꯑꯕꯀꯣ, ꯅꯣꯡꯊꯤꯁꯦ ꯈꯤꯇꯪ ꯈꯤꯇꯪ ꯃꯪꯕ ꯑꯗꯨꯃꯥꯏꯅ ꯇꯧꯔꯤꯑꯕ꯫ ꯑꯗꯨꯒ ꯅꯨꯡꯁꯥ ꯍꯧꯖꯤꯛꯁꯦ ꯀꯩꯅꯣ, ꯅꯨꯃꯤꯠꯁꯨ ꯇꯥꯗꯤ ꯇꯧꯔꯛꯇꯦ, ꯇꯥꯔꯝꯗꯥꯏꯒꯤ ꯃꯇꯝꯅꯤꯅꯀꯣ꯫ ꯐꯁꯨ ꯐꯖꯔꯦ ꯌꯥꯝꯅ꯫ ꯑꯗꯣ ꯅꯣꯡꯁꯨ ꯈꯤꯇꯪ ꯈꯤꯇꯪ ꯂꯥꯛꯏ, ꯌꯥꯝꯅꯗꯤ ꯂꯥꯛꯄ ꯅꯠꯇꯦ꯫ ꯑꯗꯣ ꯑꯩꯁꯨ ꯍꯧꯖꯤꯛ ꯄꯣꯠ ꯊꯥꯕ ꯂꯣꯏꯔꯦ꯫ ꯑꯗ ꯃꯐꯝ ꯃꯐꯝꯗ ꯊꯝꯕꯤꯔꯝꯃꯒ, ꯑꯗ ꯏꯁꯤꯡꯁꯨ ꯍꯩꯕꯤꯔꯝꯗꯣꯏꯅꯦꯕꯀꯣ꯫ ꯂꯩꯕꯥꯛꯁꯦ ꯀꯜꯂꯕ ꯈꯔ, ꯂꯩꯕꯥꯛꯁꯦ ꯀꯟ ꯀꯟ ꯊꯨꯒꯥꯏꯅꯤ꯫ ꯑꯗꯨꯒ ꯏꯁꯤꯡ ꯍꯩꯔꯒ ꯂꯩꯕꯥꯛꯁꯦ ꯃꯊꯣꯟꯗ ꯃꯣꯟ ꯃꯣꯟ ꯂꯥꯎꯒꯦꯕꯅꯦ꯫ ꯑꯗꯨꯒ ꯄꯥꯏꯕ ꯃꯇꯝꯗ ꯅꯨꯡ ꯑꯗꯨꯃꯥꯏꯅ ꯇꯧꯋꯦꯕꯀꯣ꯫ ꯑꯩꯁꯨ ꯑꯍꯥꯟꯕ ꯅꯨꯡ ꯑꯣꯏ ꯃꯥꯜꯂꯦ ꯈꯜꯂꯨꯔꯦꯕ꯫ ꯑꯀꯣꯟꯕꯗꯗꯤ ꯏꯁꯤꯡꯁꯦ ꯍꯩꯔ ꯃꯇꯨꯡꯗ ꯃꯥꯒꯤ ꯂꯩꯕꯥꯛꯁꯤꯡꯁꯦ ꯃꯣꯟ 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 ꯂꯥꯎꯒꯦꯕꯅꯦ꯫ ꯌꯥꯝ ꯐꯕ ꯂꯩꯕꯥꯛꯔꯥ ꯈꯪꯗꯦꯕꯀꯣ꯫ ꯑꯗꯣ ꯌꯦꯡꯁꯤ, ꯄꯣꯠꯁꯦ ꯍꯤꯡꯕ꯭ꯔꯥ ꯍꯤꯡꯗꯕ꯭ꯔꯥ ꯀꯃꯥꯏꯅ ꯇꯧꯒꯦ ꯍꯥꯏꯅꯀꯣ꯫ ꯊꯥꯕꯨꯗꯤ ꯊꯥꯔꯦ ꯍꯧꯖꯤꯛ꯫ ꯇꯣꯅꯤꯡꯈꯣꯛꯀ꯫ ꯑꯗꯣ ꯃꯌꯥꯝ ꯁꯤꯅꯤ꯫ ꯃꯌꯥꯝ, ꯑꯩꯅ ꯍꯧꯖꯤꯛ ꯄꯣꯠꯆꯩ ꯊꯥꯔꯨꯔꯒ ꯀꯨꯝꯊꯔꯛꯄꯗ ꯗꯤꯕꯤꯌꯥꯁꯦ ꯃꯣꯏ ꯀꯩꯅꯣꯗ, ꯃꯣꯏ ꯒꯥꯎꯗꯅꯦ ꯀꯩꯅꯣ ꯇꯧꯕ ꯄ꯭ꯔꯣꯒ꯭ꯔꯥꯝ ꯑꯃꯈꯛ ꯂꯩ ꯃꯥꯜꯂꯦ ꯍꯥꯏꯕꯀꯣ꯫ ꯑꯗꯨꯒꯤꯗꯃꯛꯇ ꯁꯤꯈꯩꯒꯤ ꯃꯥꯅ ꯂꯩꯁꯦ ꯂꯩꯔꯒ ꯄꯨꯖꯝꯗꯣꯏꯕ, ꯍꯌꯦꯡ ꯑꯌꯨꯛ ꯃꯣꯔꯅꯤꯡꯗ ꯄꯨꯖꯝꯗꯣꯏꯕꯅꯦ꯫ ꯑꯗꯣ ꯃꯥ ꯑꯩꯉꯣꯟꯗ ꯑꯗꯣ ꯌꯦꯡꯍꯜꯂꯤꯕ, ꯂꯩꯁꯦ ꯃꯈꯜ ꯃꯈꯜ ꯂꯩꯅ ꯄꯨꯔꯛꯑꯦ ꯍꯥꯏꯕꯀꯣ꯫ ꯑꯗꯣ ꯌꯦꯡꯁꯤ ꯃꯌꯥꯝ, ꯐꯖꯗ꯭ꯔꯦ ꯌꯦꯡꯉꯨ꯫ ꯑꯗꯣ ꯑꯩꯅ ꯍꯪꯉꯤꯅꯦ ꯂꯨꯄꯥ ꯀꯌꯥ ꯄꯤꯒꯦ ꯍꯥꯏꯅꯀꯣ꯫ ꯑꯗꯣ ꯃꯄꯨꯟ ꯃꯄꯨꯟꯗ ꯂꯨꯄꯥ 300 ꯇꯥꯕ, 250 ꯇꯥꯕ, ꯑꯗꯩꯗꯤ ꯃꯆꯥ ꯃꯆꯥꯁꯤꯡꯁꯤꯅ 150 ꯇꯥꯕ ꯑꯗꯨꯃꯥꯏꯅ ꯑꯣꯏ ꯃꯥꯜꯂꯦꯕꯀꯣ꯫ ꯐꯖꯗ꯭ꯔꯦ ꯌꯦꯡꯉꯨ ꯃꯌꯥꯝ꯫ ꯑꯁꯤ ꯃꯈꯜ ꯃꯈꯜ ꯂꯩꯔꯤꯁꯦ꯫ ꯀꯩꯅꯣ, ꯊꯝꯕꯥꯜ ꯑꯗꯨꯃꯥꯏꯅ ꯇꯧꯋꯤꯀꯣ꯫ ꯏꯃꯥ, ꯁꯤ ꯌꯦꯜꯂꯣꯒ ꯁꯤ꯫ Different, different. ꯑꯣ꯫ ꯐꯖꯩꯌꯦ, ꯐꯖꯩꯌꯦ꯫ आंटी, हाय बोलो, हेलो बोलो। This is different. ꯃꯌꯥꯝ, ꯍꯧꯖꯤꯛꯅ ꯁꯟꯗꯥ ꯃꯇꯝ ꯑꯣꯏꯔꯕꯅꯤꯅꯅꯦ, ꯁꯟꯗꯥ ꯇꯥꯔꯕ ꯀꯧꯕꯅꯤꯅ ꯀꯩꯅꯣꯝ ꯆꯥꯅꯤꯡꯉꯤꯗꯅꯀꯣ꯫ ꯑꯗꯣ ꯃꯣꯅꯣꯅ ꯃꯥꯁꯦ ꯆꯨꯀꯆꯥꯛꯁꯦ ꯐꯨꯠꯂꯒ ꯆꯥꯅꯤ ꯍꯥꯏꯅꯅꯦ ꯃꯀꯨ ꯈꯣꯛꯅ ꯂꯩꯔꯝꯃꯦꯕꯀꯣ꯫ ꯑꯗꯣ ꯃꯥꯅ ꯐꯨꯠꯇꯣꯏꯁꯦ ꯑꯩꯈꯣꯏꯒꯤ ꯆꯤꯅꯤ ꯊꯥꯛꯑꯒ ꯐꯨꯠꯇꯣꯏꯅꯦꯕꯀꯣ꯫ ꯑꯗ ꯑꯊꯨꯝꯕ ꯑꯣꯏꯍꯟꯗꯣꯏꯕꯀꯣ꯫ ꯑꯗꯨꯒꯤꯗꯃꯛꯇ ꯃꯥ ꯆꯤꯅꯤ ꯊꯥꯛꯑꯒ ꯐꯨꯠꯀꯅꯤ ꯍꯥꯏꯅ ꯃꯥ ꯃꯀꯨ ꯈꯣꯛꯅ ꯂꯩꯔꯝꯃꯦ꯫ ꯑꯗꯣ ꯁꯤꯒꯤ ꯃꯇꯥꯡꯁꯤꯒ ꯑꯩꯒꯤ ꯚꯤꯗꯤꯑꯣꯁꯤꯁꯨ ꯂꯣꯏꯁꯤꯟꯅꯕ ꯇꯧꯔꯒꯦ ꯃꯌꯥꯝ꯫ ꯑꯗꯨꯒ ꯅꯧꯅ ꯌꯦꯡꯕꯤꯕ, ꯑꯩꯒꯤ ꯚꯤꯗꯤꯑꯣꯁꯤꯁꯨ ꯌꯦꯡꯕꯤꯕ ꯏꯆꯤꯟ ꯏꯅꯥꯎꯁꯤꯡ, ꯑꯩꯉꯣꯟꯗ ꯁꯞꯄꯣꯔꯠ ꯇꯧꯕꯤꯌꯨ, ꯂꯥꯏꯛ ꯇꯧꯕꯤꯌꯨ, ꯑꯗꯨꯒ ꯁꯕꯁꯀ꯭ꯔꯥꯏꯕ ꯇꯧꯕꯤꯔꯛꯑꯣ꯫ ꯑꯗꯣ ꯐꯖ ꯐꯖꯕ ꯀꯣꯃꯦꯟꯁꯨ ꯑꯗꯨꯝ ꯄꯤꯕꯤꯔꯛꯑꯣ ꯍꯥꯏꯕ꯫ ꯑꯗꯣ ꯉꯁꯤꯒꯤ ꯑꯣꯏꯅ ꯑꯩꯒꯤ ꯚꯤꯗꯤꯑꯣꯁꯦ ꯁꯤꯒ ꯂꯣꯏꯁꯤꯟꯅꯕ ꯇꯧꯔꯒꯦ꯫ ꯃꯣꯅꯣꯁꯦ ꯑꯩꯈꯣꯏ ꯆꯤꯅꯤꯁꯦ ꯍꯥꯞꯄꯒ, ꯑꯗꯨ ꯆꯤꯅꯤ ꯍꯥꯞꯈ꯭ꯔꯦꯕꯀꯣ꯫ ꯆꯤꯅꯤꯁꯦ ꯍꯥꯞꯄꯒ ꯃꯥ ꯁꯤꯇꯤ ꯃꯔꯤ ꯃꯉꯥꯔꯛ ꯀꯥꯝꯈ꯭ꯔꯅꯦꯕ, ꯑꯗꯨꯒ ꯑꯩ ꯑꯗꯨꯝ ꯆꯥꯔꯅꯤ꯫ ꯑꯗꯣ ꯑꯩꯒꯤ ꯚꯤꯗꯤꯑꯣꯁꯤꯁꯨ ꯊꯝꯃꯒꯦ ꯃꯌꯥꯝ꯫ ꯕꯥꯏ ꯕꯥꯏ꯫